ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯅꯨꯡꯁꯤꯕꯗꯒꯤ ꯅꯨꯡꯁꯤꯕꯤꯗ ꯃꯔꯤꯁꯨꯕ ꯇꯥꯡꯀꯛ꯫ ꯃꯇꯝꯗꯨ ꯅꯨꯃꯤꯗꯥꯡꯒꯤ ꯆꯥꯛ ꯆꯥꯅꯕ ꯃꯇꯝꯅꯤ꯫ ꯊꯥꯅꯤꯟꯅ, "ꯑꯩꯗꯤ ꯉꯁꯤꯁꯨ ꯃꯄꯥꯟꯗ ꯇꯨꯝꯃꯨ ꯍꯥꯏꯕ ꯂꯩꯔꯤꯌꯦ꯫ ꯉꯔꯥꯡꯒꯤ ꯃꯌꯥꯝꯗꯣ, ꯑꯁ, ꯑꯩ ꯇꯜꯂꯦꯕ꯫" ꯃꯅꯤꯅ, "ꯑꯩꯈꯣꯏꯗꯤ ꯅꯥꯈꯣꯛꯈ꯭ꯔꯗꯤ ꯀꯩꯝꯇ ꯈꯪꯕꯤꯗꯦ ꯍꯥꯏꯔꯤꯌꯦ, ꯑꯗꯨꯅ ꯄꯦꯟꯅ ꯇꯨꯝꯃꯦ꯫" ꯂꯨꯀꯦꯅ, "ꯑꯩꯈꯣꯏꯁꯨ ꯀꯩꯝꯇ ꯈꯟꯕꯤꯗꯦꯗ, ꯂꯝꯗ ꯂꯥꯛꯄꯗꯕꯨ ꯑꯗꯨ ꯑꯗꯥ ꯊꯤ ꯂꯩꯔꯗꯤ ꯌꯥꯔꯣꯏ꯫" ꯊꯥꯅꯤꯟꯅ, "ꯑꯣ, ꯍꯩꯅꯖꯗꯕꯗꯣ꯫" ꯃꯅꯤꯅ, "ꯅꯪꯅ ꯊꯣꯏꯗ ꯍꯣꯃꯣ ꯍꯣꯃꯣ ꯍꯥꯏꯕꯗꯣ ꯅꯪ ꯑꯣꯏꯅ ꯍꯣꯃꯣ ꯃꯥꯟꯁꯤꯜꯂꯛꯑꯦꯀꯣ꯫" "ꯃꯇꯧ ꯇꯝꯃꯤꯅꯦ, ꯑꯩꯕꯨꯗꯤ ꯅꯠꯇꯦꯀꯣ꯫" ꯃꯅꯤꯅ, "ꯍꯩꯅꯗꯕꯒꯤ ꯃꯇꯧꯗꯣ ꯇꯝꯈꯠꯂꯛꯏꯁꯦ ꯀꯝꯗꯧꯔꯤꯖꯥꯠꯅꯣ?" ꯂꯨꯀꯦꯅ, "ꯃꯅꯤꯡ ꯂꯩꯀꯥꯏꯒꯤ ꯕꯁꯟꯇ ꯂꯥꯛꯄꯖꯥꯠꯂꯣ?" ꯊꯥꯅꯤꯜꯅ, "ꯏꯕꯨꯡꯉꯣ ꯑꯅꯤ, ꯑꯃꯨꯛꯇ ꯇꯣꯛꯄꯤꯔꯣ꯫ ꯅꯅꯥꯏ ꯇꯥꯕꯗꯅꯦ ꯌꯥꯝ ꯋꯥꯔꯦ ꯍꯥꯏꯖꯔꯤꯕ꯫" ꯃꯅꯤꯅ, "ꯍꯣꯏ, ꯍꯣꯏ, ꯅꯨꯡꯉꯥꯏꯕꯤꯗ꯭ꯔꯦ, ꯇꯣꯛꯂꯒꯦ꯫" ꯂꯨꯀꯦꯅ, "ꯂꯥꯁꯇ ꯅꯨꯡꯁꯤꯕ ꯅꯨꯡꯁꯤꯕ ꯀꯥꯏꯅꯗꯤ ꯍꯥꯏꯅꯔꯛꯀꯅꯨꯀꯣ, ꯍꯩꯅꯗꯦꯕ꯫" ꯊꯥꯅꯤꯜꯅ, "ꯅꯃꯥꯏ ꯃꯊꯤꯕꯣꯡꯁꯤꯡꯁꯤꯗꯤ, ꯁꯤ ꯑꯣꯏꯔꯗꯤ ꯐꯔꯅꯤꯅꯦ꯫" ꯂꯨꯀꯦꯅ, "ꯍꯩꯊꯤꯁꯤꯗꯤ꯫" ꯃꯅꯤꯅ, "ꯂꯦꯞꯄꯁꯦ, ꯂꯦꯞꯄꯁꯦ, ꯌꯥꯔꯦ, ꯂꯦꯞꯄꯁꯦ꯫" ꯆꯥꯕ ꯊꯛꯄ ꯂꯣꯏꯔꯒ ꯃꯅꯤꯍꯣꯏꯗꯤ ꯇꯨꯝꯕ ꯆꯪꯈ꯭ꯔꯦ꯫ ꯊꯥꯅꯤꯟꯗꯤ ꯐꯝꯂꯒ ꯐꯣꯟꯗꯨ ꯃꯦꯠꯇꯨꯅ ꯁꯨꯝ ꯂꯩ꯫ ꯅꯥꯀꯟꯗꯒꯤ ꯖꯦꯐꯅ ꯊꯣꯏꯗ ꯍꯪꯂꯛꯏ, "ꯚꯥꯏ, ꯇꯨꯝꯅꯤꯡꯗ꯭ꯔꯤꯕꯣ? ꯇꯨꯝꯃꯨꯔꯣꯗꯅ꯫" ꯊꯣꯏꯅ, "ꯇꯨꯝꯕꯨꯗꯤ ꯇꯨꯝꯅꯤꯡꯂꯕꯅꯦ, ꯑꯗꯨꯗ ꯇꯜꯂꯤꯕ ꯉꯔꯥꯡꯒꯤ ꯇꯤꯟ ꯃꯌꯥꯝꯗꯣ꯫" ꯖꯦꯐꯅ, "ꯑꯩꯈꯣꯏꯗꯤ ꯀꯔꯤꯝꯇ ꯈꯪꯕꯤꯗꯦ, ꯇꯤꯟꯕꯨꯗꯤ ꯑꯗꯨꯝ ꯂꯩꯔꯝꯒꯅꯤ꯫" "ꯑꯁ, ꯑꯗꯣ ꯑꯩꯗꯤ ꯀꯤꯖꯩꯌꯦ ꯇꯤꯟꯁꯦ, ꯌꯥꯝ ꯍꯩꯅꯗꯦ꯫ ꯚꯥꯏ, ꯇꯨꯝꯃꯨꯔꯣ꯫" ꯖꯦꯐꯁꯇꯤ ꯊꯦꯡꯖꯤꯜꯂꯛꯂꯕꯅꯤꯅ ꯍꯀꯥꯝꯁꯨ ꯋꯥ ꯋꯥ ꯆꯜꯂꯤ꯫ ꯊꯣꯏꯅ, "ꯇꯨꯝꯃꯨꯔꯣ ꯚꯥꯏ꯫" ꯖꯦꯐꯅ, "ꯊꯣꯃꯥꯁ ꯍꯣꯏꯗꯤ ꯉꯁꯥꯏꯅ ꯅꯥꯈꯣꯛꯂꯝꯃꯅꯤ꯫ ꯅꯪꯅ ꯁꯤꯗ ꯂꯩꯍꯧꯗꯣꯏꯁꯦ꯫ ꯑꯁ, ꯑꯩꯈꯣꯏꯗ ꯑꯣꯏꯅ ꯇꯨꯝꯃꯨꯔꯁꯤꯗꯅ꯫" "ꯌꯥꯅꯤꯗ꯫ ꯑꯩ ꯑꯗꯨꯝ ꯆꯪꯂꯒꯦ꯫" "ꯑꯣ, ꯐꯔꯦ ꯐꯔꯦ, ꯑꯗꯨꯗꯤ ꯇꯨꯝꯃꯣꯔꯣꯀꯣ, ꯑꯩꯁꯨ ꯆꯪꯂꯒꯦ꯫" "ꯍꯣꯏ, ꯒꯨꯗ ꯅꯥꯏꯠ꯫" "ꯒꯨꯗ ꯅꯥꯏꯠ, ꯍꯌꯦꯡꯗꯒꯤꯗꯤ ꯍꯜꯂꯗꯕꯅꯤ꯫" ꯑꯁꯤ ꯍꯥꯏꯔꯝꯂꯒ ꯖꯦꯞꯁꯨ ꯆꯪꯈ꯭ꯔꯦ꯫ ꯑꯇꯩꯁꯨ ꯂꯣꯏꯅ ꯆꯪꯗꯨꯅ ꯇꯨꯝꯅꯈ꯭ꯔꯦ꯫ ꯊꯣꯏ ꯊꯥꯅꯤꯜꯒꯤ ꯃꯅꯥꯛꯇ ꯆꯪꯁꯤꯜꯂꯒ ꯐꯝꯃꯤ꯫ ꯊꯥꯅꯤꯜ ꯊꯣꯏꯗ ꯌꯦꯡꯗꯕꯤꯗ ꯍꯥꯏꯔꯛꯏ, "ꯇꯨꯝꯃꯨꯔꯣꯗꯅ꯫" ꯊꯣꯏꯅ, "ꯑꯁ, ꯇꯜꯂꯤꯗ ꯉꯔꯥꯡꯒꯤ ꯇꯤꯟ ꯃꯌꯥꯝꯗꯣ꯫ ꯑꯗꯣ ꯅꯪꯗꯤ ꯇꯨꯝꯈꯤꯔꯣꯏꯗ꯭ꯔꯣ?" "ꯇꯨꯝꯃꯨꯔꯗꯕꯅꯦ꯫" "ꯑꯁ, ꯇꯤꯟꯗꯨ ꯀꯤꯗ꯭ꯔꯣ ꯚꯥꯏ?" "ꯀꯤꯕꯤꯗꯦ꯫" ꯊꯣꯏ ꯃꯊꯟꯇ ꯃꯨꯔꯨꯝ ꯃꯨꯔꯨꯝ ꯁꯣꯜꯂꯤ꯫ "ꯑꯩ ꯏꯇꯣꯝꯇ ꯃꯄꯥꯟꯁꯤꯗ ꯀꯃꯥꯏꯅ ꯂꯩꯍꯧꯗꯣꯏꯕ?" ꯊꯥꯅꯤꯜ ꯊꯣꯏꯕꯨ ꯍꯩꯅꯗ꯭ꯔꯕꯁꯨ ꯃꯉꯣꯟꯗ ꯀꯥꯏꯔꯛꯄ ꯂꯥꯜꯂꯛꯄꯗꯤ ꯅꯠꯇꯕꯅꯤꯅ ꯃꯄꯥꯟꯗꯨꯗ ꯃꯣꯏ ꯑꯅꯤꯈꯛ ꯂꯩꯔꯕꯅꯤꯅ ꯋꯥꯔꯤ ꯁꯥꯕ ꯍꯧꯔꯛꯏ꯫ ꯊꯥꯅꯤꯜꯅ, "ꯅꯪꯒꯤ ꯐꯣꯟꯗꯤ?" ꯊꯣꯏ ꯃꯥꯒꯤ ꯐꯣꯟꯗꯨ ꯎꯠꯂꯒ ꯈꯨꯝꯂꯛꯏ, "ꯁꯤꯗ ꯂꯩꯔꯦ꯫" ꯊꯥꯅꯤꯜꯅ, "ꯄꯤꯔꯛꯑꯣ꯫" "ꯌꯥꯔꯣꯏꯌꯦ꯫" ꯊꯣꯏ ꯃꯥꯒꯤ ꯐꯣꯟꯗꯨꯗ ꯃꯃꯥꯒ ꯃꯄꯥꯒ ꯀꯥꯞꯃꯤꯟꯅꯕ ꯐꯣꯇꯣ, ꯃꯥꯒ ꯊꯥꯅꯕ ꯃꯦꯁꯦꯖ ꯃꯌꯥꯝ ꯌꯥꯎꯕꯅꯤꯅ ꯅꯨꯄꯤꯅꯤ ꯈꯪꯈꯤꯅꯤ ꯍꯥꯏꯗꯨꯅ ꯀꯤꯕꯗꯒꯤ ꯐꯣꯟꯗꯣ ꯄꯤꯗ꯭ꯔꯦ꯫ ꯊꯥꯅꯤꯜꯅ, "ꯏꯁ, ꯂꯤꯛꯏꯕ꯫ ꯀꯌꯥꯝ ꯇꯥꯡꯕ ꯐꯣꯟꯅꯣ ꯑꯗꯨꯛ ꯂꯤꯛꯁꯜꯂꯤꯗꯨꯕꯣ? ꯑꯩꯒꯤꯁꯤꯗꯒꯤ ꯍꯦꯟꯕ꯭ꯔꯣ?" "ꯑꯁ, ꯑꯗꯨꯒꯤ ꯅꯠꯇꯦꯕ ꯚꯥꯏ꯫ ꯑꯩꯉꯣꯟꯗ ꯌꯥꯎꯕ ꯒꯦꯝꯁꯦ ꯅꯉꯣꯟꯗꯁꯨ ꯌꯥꯎꯕ꯭ꯔꯥ ꯌꯦꯡꯒꯦ ꯇꯧꯕꯅꯦ꯫ ꯌꯥꯎꯗ꯭ꯔꯒꯅ ꯀꯥꯞꯄꯤꯒꯦ ꯇꯧꯕ, ꯑꯗꯨꯒ ꯁꯥꯟꯅꯁꯦ ꯍꯥꯏꯒꯦ ꯇꯧꯕ꯫ ꯌꯥꯗ꯭ꯔꯒꯅ ꯇꯣꯛꯎ ꯀꯩꯅꯣ꯫" "ꯑꯦ, ꯀꯥꯞꯄꯛꯑꯣ, ꯁꯥꯟꯅꯁꯦ꯫" ꯑꯁꯨꯝꯅ ꯊꯥꯅꯤꯜꯅ ꯒꯦꯝꯗꯣ ꯊꯣꯏꯗ ꯀꯥꯞꯄꯤꯗꯨꯅ ꯃꯈꯣꯏ ꯑꯅꯤ ꯊꯦꯡꯂ ꯐꯥꯎꯕ ꯁꯥꯟꯅꯔꯒ ꯂꯩ꯫ ꯉꯥꯏꯍꯥꯛꯇꯨꯗꯤ ꯊꯥꯅꯤꯜ ꯊꯣꯏꯗ ꯍꯥꯟꯅ ꯍꯩꯅꯔꯝꯗꯕ ꯁꯥꯎꯅꯤꯡꯂꯝꯕ ꯄꯨꯝꯕꯗꯣ ꯃꯥꯡꯈꯤꯗꯨꯅ ꯒꯦꯝꯗꯨꯒꯤ ꯔꯥꯒꯗ ꯅꯨꯡꯉꯥꯏꯔꯤ꯫ ꯊꯣꯏꯁꯨꯅꯤ꯫ ꯍꯥꯟꯅ ꯃꯥꯅ ꯊꯥꯅꯤꯜꯗ ꯊꯝꯂꯝꯕ ꯃꯤꯠꯌꯦꯡ ꯄꯨꯝꯕ ꯃꯤꯀꯨꯞꯇꯨꯗ ꯃꯥꯡꯈꯤ꯫ ꯑꯅꯤꯗꯣ ꯒꯦꯝꯗ ꯊꯋꯥꯏ ꯂꯨꯞꯄꯤ꯫ ꯉꯁꯥꯏ ꯃꯈꯩ ꯁꯥꯟꯅꯔꯛꯄꯗꯨꯗ ꯊꯥꯅꯤꯜꯅ ꯑꯗꯨꯝ ꯀꯥꯗꯨꯅ ꯂꯩ꯫ ꯍꯟꯗꯛꯇꯤ ꯊꯣꯏꯅ ꯑꯣꯏꯅ ꯑꯍꯥꯟꯕ ꯑꯣꯏꯅ ꯀꯥꯔꯦ꯫ ꯊꯣꯏ ꯅꯣꯛꯇꯨꯅ ꯊꯥꯅꯤꯜꯒꯤ ꯃꯃꯥꯏꯗ ꯇꯞꯅ ꯊꯥꯔꯒ ꯍꯥꯏꯔꯛꯏ, "ꯍꯟꯗꯛꯇꯤ ꯑꯩꯅ ꯀꯥꯔꯦ꯫" ꯊꯥꯅꯤꯜ ꯊꯣꯏꯅ ꯍꯔꯥꯎꯕꯒꯤ ꯁꯛꯐꯝ ꯅꯣꯛꯂꯤꯕ ꯃꯥꯏꯊꯣꯡꯗꯨꯗ ꯃꯨꯟꯅ ꯌꯦꯡꯗꯨꯅ ꯂꯩ꯫ ꯀꯣꯏꯔꯥꯎꯅꯕꯤ ꯃꯤꯠꯁꯅꯥ, ꯑꯁꯥꯡꯕ ꯄꯥ, ꯅꯨꯡꯁꯤꯕ ꯄꯤꯛꯇꯛ ꯇꯧꯕ ꯈꯖꯥꯏ ꯑꯅꯤ꯫ ꯊꯥꯕꯜ ꯐꯔꯕ ꯑꯍꯤꯡꯗꯨꯗ ꯅꯣꯛꯄꯗꯣ ꯀꯌꯥꯗꯤ ꯐꯖꯅ ꯃꯌꯦꯛ ꯁꯦꯡꯅ ꯎꯔꯦ꯫ ꯊꯣꯏꯅ, "ꯑꯣꯏ, ꯚꯥꯏ, ꯀꯩꯗꯧꯔꯒꯦ?" "ꯍꯥ, ꯀꯩꯁꯨ ꯇꯧꯗꯤꯌꯦ꯫" ꯊꯥꯅꯤꯜ ꯊꯣꯏꯗ ꯌꯦꯡꯂꯝꯕꯗꯒꯤ ꯃꯈꯥꯗ ꯌꯦꯡꯊꯔꯛꯄꯗ ꯃꯈꯣꯏ ꯑꯅꯤꯒꯤ ꯈꯣꯡ ꯃꯅꯥꯛ ꯈꯔ ꯅꯛꯅ ꯑꯄꯤꯛꯄ ꯊꯥꯕꯜꯒꯤ ꯃꯉꯥꯜꯗ ꯂꯪꯇ꯭ꯔꯤꯛ ꯂꯪꯕ ꯑꯁꯥꯡꯕ ꯑꯃ ꯂꯩꯕꯗꯨ ꯎꯔꯛꯏ꯫ ꯊꯥꯅꯤꯜꯅ, "ꯑꯦ, ꯀꯩꯅꯣ ꯁꯤꯗꯤ?" ꯊꯣꯏꯁꯨ ꯃꯈꯥꯗ ꯌꯦꯡꯊꯔꯛꯇꯨꯅ ꯐꯣꯟꯒꯤ ꯂꯥꯏꯠꯇꯨ ꯀꯥꯞꯁꯤꯜꯂꯤ꯫ ꯊꯥꯅꯤꯜ ꯈꯪꯄ꯭ꯔꯦꯛ ꯈꯪꯅ ꯂꯥꯎꯔꯛꯏ, "ꯏꯃꯥ, ꯂꯤꯟꯅꯦ!" ꯊꯥꯅꯤꯜ ꯃꯥꯅ ꯐꯝꯂꯤꯕ ꯆꯤꯌꯔꯗꯨꯗ ꯀꯥꯈꯠꯇꯨꯅ ꯂꯩꯈ꯭ꯔꯦ꯫ ꯊꯣꯏꯁꯨ ꯍꯥꯏꯅꯔꯨꯕ ꯇꯧꯗꯅ ꯃꯥꯅ ꯐꯝꯂꯤꯕ ꯆꯤꯌꯔꯗꯨꯗ ꯀꯥꯈꯠꯂꯒ ꯂꯦꯞꯄꯤ꯫ ꯑꯅꯤꯗꯨ ꯄꯥꯈꯠꯄꯅ ꯃꯃꯤꯠ ꯑꯅꯤꯗꯨ ꯃꯈꯥꯗ ꯂꯤꯟꯗꯨꯗ ꯌꯦꯡꯂꯒ ꯂꯩ꯫ ꯃꯐꯝ ꯈꯤꯇꯪ ꯆꯥꯗꯕꯗꯒꯤ ꯊꯣꯏꯒꯤ ꯆꯤꯌꯔꯗꯨ ꯅꯣꯝꯃꯛꯇꯨꯅ ꯂꯣꯡꯒꯦ ꯇꯧꯏ꯫ ꯊꯣꯏ ꯄꯥꯈꯠꯄꯅ ꯅꯛꯅ ꯂꯩꯔꯤꯕ ꯊꯥꯅꯤꯟꯗ ꯌꯥꯟꯗꯨꯅ ꯀꯣꯟꯁꯤꯜꯂꯤ꯫ ꯊꯣꯏꯒꯤ ꯃꯃꯥꯏꯅ ꯊꯥꯅꯤꯟꯒꯤ ꯊꯕꯥꯛꯇ ꯉꯥꯊꯗꯨꯅ ꯂꯩ꯫ ꯊꯥꯅꯤꯜ ꯃꯃꯤꯠ ꯃꯅꯥ ꯂꯥꯎꯊꯣꯛꯇꯨꯅ ꯊꯣꯏꯗ ꯌꯦꯡꯉꯤ꯫ ꯊꯣꯏꯁꯨ ꯊꯥꯅꯤꯜꯗ ꯃꯃꯤꯠ ꯃꯅꯥ ꯂꯥꯎꯊꯣꯛꯇꯨꯅ ꯌꯦꯡꯈꯠꯂꯛꯏ꯫ ꯊꯥꯅꯤꯜ ꯊꯣꯏꯗ ꯌꯦꯡꯅ ꯌꯦꯡꯅ ꯈꯜꯂꯛꯏ, "ꯀꯩꯒꯤꯅꯣ ꯑꯩꯅ ꯃꯉꯣꯟꯗ ꯁꯨꯝ ꯌꯦꯡꯅꯤꯡꯂꯤꯕꯁꯤꯕꯣ? ꯅꯣ, ꯅꯣ, ꯃꯗꯨ ꯌꯥꯗꯦ꯫ ꯊꯥꯅꯤꯜꯗꯤ ꯅꯨꯄꯥ ꯑꯁꯦꯡꯕꯅꯤ, ꯒꯦ ꯑꯣꯏꯕ ꯌꯥꯗꯦ꯫ ꯅꯨꯄꯥ ꯑꯁꯦꯡꯕꯗꯤ ꯅꯨꯄꯤ ꯂꯧꯒꯗꯕꯅꯤ, ꯅꯨꯄꯥ ꯂꯧꯕ ꯌꯥꯗꯦ꯫" ꯊꯣꯏꯒꯤ ꯈꯣꯡꯗꯨꯁꯨ ꯁꯨꯝ ꯁꯨꯝ ꯂꯥꯞꯊꯣꯛꯈ꯭ꯔꯦ꯫ ꯊꯥꯅꯤꯟꯗ ꯀꯣꯜꯂꯝꯕꯗꯨꯁꯨ ꯈꯤꯇꯪ ꯈꯤꯇꯪ ꯊꯥꯗꯣꯔꯛꯏ꯫ ꯊꯣꯏꯅ, "ꯇꯥꯗꯧꯔꯦ!" ꯊꯥꯅꯤꯜ ꯃꯈꯣꯡ ꯅꯥꯝꯃꯗꯨꯅ ꯀꯟꯅ ꯇꯨꯒꯦ ꯇꯧꯔꯤꯕ ꯆꯤꯌꯔꯗꯨ ꯏꯟꯈꯠꯂꯤ꯫ ꯈꯔ ꯏꯟꯈꯠꯄꯗꯒꯤ ꯊꯣꯏꯅ ꯃꯈꯣꯡ ꯁꯦꯝꯗꯨꯅ ꯃꯐꯝ ꯆꯥꯅ ꯂꯩꯍꯜꯂꯤ꯫ ꯊꯥꯅꯤꯜꯅ, "ꯊꯥꯗꯣꯛꯑꯣꯗꯅ꯫" ꯊꯣꯏ ꯊꯥꯅꯤꯟꯗ ꯀꯣꯜꯂꯝꯕꯗꯨ ꯐꯠ ꯊꯥꯗꯣꯛꯏ꯫ ꯊꯣꯏꯅ, "ꯊꯦꯡꯛꯁ ꯚꯥꯏ꯫" ꯑꯅꯤꯗꯨ ꯉꯥꯏꯍꯥꯛꯇꯨꯒꯤ ꯐꯤꯕꯝꯗꯨꯗ ꯂꯤꯟꯒ ꯂꯣꯏꯅ ꯀꯥꯎꯔꯨꯔꯦ꯫ ꯍꯧꯖꯤꯛꯇ ꯅꯤꯡꯁꯤꯡꯂꯛꯏ꯫ ꯊꯣꯏꯅ, "ꯍꯌꯦꯡ ꯅꯣꯡꯉꯥꯟꯗ꯭ꯔꯤꯐꯥꯎ ꯁꯨꯃꯥꯏꯅ ꯁꯨꯝ ꯂꯦꯞꯇꯣꯏꯔꯣ?" ꯊꯥꯅꯤꯟ ꯄꯥꯎꯈꯨꯝ ꯄꯤꯐꯝ ꯈꯪꯗꯅ ꯇꯨꯃꯤꯟꯅ ꯂꯩ꯫ ꯊꯣꯏꯅ, "ꯑꯁ, ꯑꯩ ꯋꯥꯔꯦ, ꯈꯣꯡꯁꯦ ꯁꯤꯊꯔꯦ꯫" ꯊꯥꯅꯤꯟ ꯐꯣꯟꯒꯤ ꯂꯥꯏꯠꯇꯣ ꯍꯥꯏꯔꯞ ꯀꯥꯞꯂꯒ ꯌꯦꯡꯉꯤ꯫ ꯂꯤꯟꯗꯨꯗꯤ ꯂꯩꯔꯝꯗ꯭ꯔꯦ꯫ ꯊꯥꯅꯤꯜꯅ, ꯂꯩꯇ꯭ꯔꯦ꯫ ꯃꯅꯨꯡꯗ ꯆꯪꯍꯧꯔꯁꯤ ꯂꯥꯛꯑꯣ꯫" ꯑꯅꯤꯗꯨ ꯆꯤꯌꯔꯗꯒꯤ ꯆꯣꯡꯊꯔꯒ ꯃꯣꯏꯒꯤ ꯇꯦꯟ ꯇꯝꯅ ꯆꯪꯁꯤꯜꯂꯛꯏ, ꯑꯗꯨꯒ ꯃꯅꯨꯡꯗ ꯇꯞꯅ ꯆꯪꯉꯤ꯫ ꯊꯥꯅꯤꯜꯅ, "ꯑꯦ, ꯇꯤꯟ ꯑꯝꯇ ꯂꯩꯇ꯭ꯔꯦ꯫" ꯊꯣꯏꯅ, "ꯉꯔꯥꯡꯒꯤ ꯃꯌꯥꯝꯗꯨꯗꯤ?" "ꯑꯩꯅ ꯉꯁꯥꯏ ꯂꯣꯏꯅ ꯍꯥꯠꯇꯣꯛꯈ꯭ꯔꯦ, ꯑꯗꯨꯒ ꯆꯦꯟ ꯆꯤꯡꯁꯤꯜꯂꯒ ꯊꯅꯝꯕꯅꯦ꯫" "ꯑꯣ, ꯑꯁ, ꯅꯨꯡꯉꯥꯏꯔꯦꯗ꯫ ꯉꯔꯥꯡ ꯀꯨꯏꯅ ꯁꯨꯝ ꯍꯥꯡꯇꯣꯛꯑꯒ ꯊꯅꯝꯕꯗꯣ ꯑꯗꯨꯒꯤ ꯑꯣꯏꯔꯝꯂꯅꯤ꯫" ꯑꯁꯤ ꯍꯥꯏꯔꯒ ꯕꯦꯒꯇꯒꯤ ꯐꯤ ꯅꯨꯡ ꯂꯧꯊꯣꯛꯂꯒ ꯍꯤꯞꯈ꯭ꯔꯦ꯫ ꯊꯥꯅꯤꯜꯅ, "ꯁꯜꯂꯒ ꯍꯤꯞꯇ꯭ꯔꯁꯨ ꯈꯔ ꯆꯤꯡꯁꯤꯜꯂꯣ, ꯅꯊꯟꯗꯩꯔꯣ ꯁꯤꯕꯣ?" ꯊꯣꯏ ꯇꯞꯅ ꯁꯣꯜꯂꯤ, "ꯅꯨꯡꯁꯤꯗꯦꯍꯦ, ꯆꯨꯝꯅ ꯑꯗꯨꯝ ꯍꯥꯏꯕ ꯌꯥꯕꯁꯦ꯫" ꯊꯥꯅꯤꯜꯅ, "ꯑꯗꯩꯗꯤ ꯏ ꯀꯥꯔꯛꯇꯣꯏꯅꯦ꯫" ꯊꯣꯏꯅ, "ꯒꯨꯗ ꯅꯥꯏꯠ꯫" ꯑꯁꯨꯝꯅ ꯑꯅꯤꯗꯣ ꯇꯨꯝꯊꯅꯔꯦ꯫ ꯃꯊꯪꯒꯤ ꯅꯨꯃꯤꯠꯅꯤ꯫ ꯃꯌꯥꯝꯗꯣ ꯍꯧꯒꯠꯅꯔꯒ ꯆꯥꯒꯗꯕ ꯊꯛꯀꯗꯕ ꯂꯣꯏꯅ ꯆꯥꯅꯔꯦ꯫ ꯅꯨꯄꯥ ꯑꯃꯅ, "ꯁꯥꯔ, ꯍꯣꯔꯦꯟꯗꯤ ꯍꯟꯗꯧꯔꯕꯅꯤꯅ ꯒꯦꯝ ꯃꯆꯥ ꯑꯝꯇ ꯇꯧꯁꯦ ꯍꯧꯖꯤꯛ꯫" ꯁꯥꯔꯅ, "ꯀꯔꯤ ꯒꯦꯝꯅꯣ?" "ꯈꯪꯗꯦ ꯁꯥꯔ꯫" ꯅꯨꯄꯥ ꯑꯃꯅ ꯑꯃꯨꯛ ꯍꯥꯏꯔꯛꯏ, "ꯌꯥꯏꯅꯦ, ꯅꯤꯌꯣꯝꯗꯨꯕꯨꯗꯤ ꯑꯩ ꯄꯨꯊꯣꯛꯑꯒꯦ꯫ ꯑꯗꯣ ꯁꯥꯟꯅꯁꯦ ꯍꯥꯏꯁꯦ ꯀꯅꯥ ꯀꯅꯥ ꯂꯣꯏ ꯌꯥꯅꯔꯕꯣ?" ꯕꯨꯂꯥꯉꯧꯅ, "ꯀꯩ ꯒꯦꯝꯅꯣ?" ꯅꯨꯄꯥꯗꯨꯅ ꯑꯃꯨꯛ ꯍꯥꯏꯔꯛꯏ, "ꯁꯥꯔ, ꯁꯤꯒꯤ ꯎꯃꯪꯁꯦ ꯀꯌꯥꯝ ꯆꯥꯎꯒꯦ?" "ꯌꯥꯝ ꯍꯦꯟꯅꯁꯨ ꯆꯥꯎꯗꯦ ꯍꯥꯏꯕꯅꯦ꯫ ꯐꯣꯟ ꯄꯥꯏꯅꯔꯤꯗꯨꯗꯤ ꯌꯦꯡꯉꯨꯗꯅ꯫" ꯅꯨꯄꯥ ꯑꯃꯅ ꯐꯣꯟꯗ ꯑꯃꯨꯛ ꯌꯦꯡꯉꯤ꯫ "ꯌꯥꯝꯅ ꯆꯥꯎꯕ ꯅꯠꯇꯦꯗ꯫ ꯑꯦ, ꯁꯤꯒꯤ ꯂꯝꯕꯤ ꯃꯆꯥꯁꯤꯗꯒꯤ ꯆꯠꯂꯒ ꯑꯁꯣꯝꯗꯒ ꯇꯥꯏꯌꯦ, ꯑꯁꯣꯝ ꯁꯥꯏꯠꯁꯦ꯫" ꯑꯣꯖꯥꯗꯨꯅ ꯎꯃꯪꯗꯨꯒꯤ ꯃꯦꯞꯇꯣ ꯄꯤꯔꯛꯏ꯫ ꯅꯨꯄꯥ ꯑꯃꯅ ꯑꯃꯨꯛ ꯍꯥꯏꯔꯛꯏ, "ꯃꯤ ꯑꯃꯃꯝ ꯆꯣꯀ꯭ꯂꯦꯠꯁꯦ ꯁꯤ ꯄꯥꯏꯔꯒ ꯆꯠꯅꯁꯦ, ꯑꯗꯨꯒ ꯅꯪ ꯅꯪꯅ ꯉꯝꯖꯕꯤ ꯃꯨꯟꯅꯔꯒ ꯄꯨꯔꯛꯀꯗꯕ꯫ ꯑꯃꯅ ꯍꯦꯛ ꯃꯨꯟꯈꯤꯕꯗ ꯑꯃꯅ ꯑꯃꯨꯛ ꯅꯝꯗꯅ ꯃꯨꯟꯕ ꯌꯥꯗ꯭ꯔꯦ꯫ ꯑꯇꯣꯞꯄ ꯑꯃꯒ ꯑꯃꯨꯛ ꯃꯨꯟꯅꯕꯗꯤ ꯌꯥꯏ꯫ ꯃꯈꯨꯠꯇ ꯃꯁꯥꯒꯤ ꯆꯣꯀ꯭ꯂꯦꯠꯇꯣ ꯄꯥꯏꯗ꯭ꯔꯕꯗꯤ ꯑꯇꯣꯞꯄ ꯑꯃꯒꯤꯗꯣ ꯃꯨꯟꯕ ꯌꯥꯗ꯭ꯔꯦ꯫ ꯃꯐꯝꯁꯤꯗ ꯑꯃꯨꯛ ꯍꯟꯅ ꯂꯥꯛꯀꯗꯧꯕ꯫ ꯌꯥꯅꯔꯦꯀꯣ ꯃꯌꯥꯝ? ꯃꯇꯝꯅ ꯄꯨꯡ 1꯫" ꯃꯅꯤꯅ, "ꯑꯁ, ꯁꯥꯒ ꯂꯩꯔꯝꯃꯗꯤ ꯁꯤꯅꯤꯀꯣ꯫ ꯀꯔꯤ ꯒꯦꯝꯅꯣ ꯑꯗꯨꯕꯣ?" ꯁꯥꯔꯅ, "ꯁꯥꯒꯗꯤ ꯂꯩꯔꯝꯃꯣꯏꯗ, ꯍꯧꯖꯤꯛ ꯃꯇꯝꯗꯕꯨ ꯃꯤ ꯌꯥꯝꯅ ꯆꯠꯄꯅꯦ ꯃꯐꯝꯁꯦ꯫ ꯎ ꯋꯥ ꯈꯔ ꯀꯨꯡꯕꯒꯤ ꯋꯥꯅꯦ꯫ ꯎꯃꯪꯁꯤꯁꯨ ꯄꯤꯛꯄꯅꯤꯗ꯫" ꯑꯁꯨꯝꯅ ꯇꯜꯂꯦ ꯍꯥꯏꯅꯗꯨꯅ ꯈꯔꯗꯤ ꯂꯩꯍꯧꯔꯦ꯫ ꯃꯈꯣꯏ 20ꯃꯨꯛꯇꯤ ꯒꯦꯝꯗꯣ ꯌꯥꯎꯔꯦ꯫ ꯃꯥꯒꯤ ꯃꯥꯒꯤ ꯃꯥꯏꯀꯩꯗ ꯆꯠꯅꯈ꯭ꯔꯦ꯫ ꯊꯣꯏꯁꯨ ꯃꯥꯒꯤ ꯆꯣꯀ꯭ꯂꯦꯠꯇꯨ ꯄꯥꯏꯔꯗꯨꯅ ꯃꯥꯒꯤ ꯂꯝꯕꯤꯗ ꯂꯥꯛꯏ꯫ ꯊꯣꯏꯅ, "ꯑꯁ, ꯀꯩ ꯑꯃꯨꯛ ꯂꯥꯛꯇꯅꯕ ꯁꯤꯅꯅꯤꯍꯦ꯫ ꯒꯦꯝ ꯁꯥꯟꯅꯕ꯭ꯔꯥ ꯍꯥꯏꯕꯨ꯫" ꯑꯁꯨꯝ ꯑꯁꯨꯝ ꯆꯠꯄꯅ ꯃꯤ ꯑꯃꯠꯇ ꯂꯩꯕ ꯎꯔꯛꯇ꯭ꯔꯦ, ꯀꯧꯕ ꯉꯥꯡꯅꯕꯁꯨ ꯑꯝꯇ ꯇꯥꯔꯛꯇ꯭ꯔꯦ꯫ ꯆꯠꯂꯝꯕꯗꯨ ꯂꯦꯞꯇꯨꯅ ꯀꯣꯏꯂꯩ ꯂꯩꯗꯨꯅ ꯌꯦꯡꯂꯒ ꯂꯩ꯫ ꯑꯇꯩ ꯃꯐꯝꯁꯤꯡꯗꯅ ꯅꯨꯄꯥꯁꯤꯡꯗꯨ ꯆꯣꯀ꯭ꯂꯦꯠꯇꯨ ꯃꯨꯟꯅꯕ ꯍꯣꯠꯅꯔꯤ꯫ ꯑꯉꯝ ꯑꯉꯝꯕꯁꯤꯡꯅ ꯃꯨꯟꯗꯨꯅ ꯆꯦꯟꯅꯈꯤ꯫ ꯖꯦꯞꯁꯨ ꯃꯌꯥꯝꯅ ꯀꯣꯏꯂꯥꯡ ꯂꯥꯡꯕ ꯃꯐꯝꯗꯨꯗ ꯅꯛꯁꯤꯜꯂꯨꯗꯦ꯫ ꯏꯁꯝ ꯁꯝꯅ ꯒꯦꯝꯗꯣ ꯌꯥꯎꯅꯤꯡꯕ ꯄꯣꯛꯂꯨꯗꯦ꯫ ꯆꯨꯝꯅ ꯈꯛꯀꯤ ꯊꯣꯏ ꯌꯥꯎꯕꯗꯨꯗ ꯌꯥꯎꯔꯤꯕꯅꯤ꯫ ꯃꯥꯒꯤ ꯂꯝꯕꯤ ꯆꯠꯐꯝꯗꯒꯤ ꯁꯨꯝ ꯂꯥꯛꯇꯨꯅ ꯊꯣꯏꯕꯨ ꯊꯤꯔꯛꯏ꯫ ꯊꯥꯅꯤꯜ ꯍꯣꯏꯗꯤ ꯒꯦꯝꯗꯨ ꯊꯋꯥꯏ ꯌꯥꯝ ꯌꯥꯎꯅ ꯁꯥꯟꯅꯔꯤ꯫ ꯖꯦꯐꯅ, "ꯀꯥꯏꯗ ꯂꯩꯔꯤꯅꯣ ꯃꯗꯨꯏ ꯃꯤꯗꯨꯕꯣ? ꯀꯩꯅꯒ ꯆꯥꯊꯣꯛꯈ꯭ꯔꯖꯥꯠꯂꯥ?" ꯊꯣꯏꯁꯨ ꯎ ꯑꯃꯒꯤ ꯃꯈꯣꯡꯗ ꯐꯝꯗꯨꯅ ꯃꯇꯝꯗ ꯂꯣꯏꯕ ꯉꯥꯏꯔꯒ ꯂꯩ꯫ ꯖꯦꯐꯅ ꯎꯔꯗꯨꯅ ꯇꯨꯃꯤꯟꯅ ꯆꯪꯂꯛꯇꯨꯅ ꯊꯣꯏꯕꯨ ꯈꯪꯍꯜꯂꯤ꯫ ꯊꯣꯏꯁꯨ ꯈꯪꯄ꯭ꯔꯦꯛ ꯈꯪꯉꯤ꯫ ꯃꯈꯨꯠꯇ ꯄꯥꯏꯔꯤꯕ ꯆꯣꯀ꯭ꯂꯦꯠꯇꯨ ꯆꯦꯠꯅ ꯄꯥꯏꯁꯤꯜꯂꯒ, ꯑꯗꯨꯒ ꯍꯧꯒꯠꯂꯒ ꯆꯦꯟꯈꯤꯅꯕ ꯐꯤꯕꯝ ꯁꯦꯝꯗꯨꯅ ꯂꯩ꯫ ꯊꯣꯏꯒꯤ ꯐꯤꯕꯝꯗꯨ ꯎꯕꯗ ꯖꯦꯐꯅ ꯍꯥꯏꯔꯛꯏ, "ꯀꯩꯅꯣ ꯅꯪꯅ ꯇꯧꯔꯤꯗꯨꯅ? ꯑꯩꯒꯤꯁꯦ ꯃꯨꯟꯒꯦ ꯍꯥꯏꯔꯤꯔꯣ?" "ꯅꯠꯇꯦ, ꯑꯩꯒꯤꯁꯦ ꯃꯨꯟꯈꯤꯅꯤꯅ ꯇꯧꯕꯅꯦ꯫" ꯖꯦꯐꯅ, "ꯍꯥ? ꯃꯨꯟꯕꯤꯔꯣꯏ, ꯃꯨꯟꯕꯤꯔꯣꯏ꯫ ꯑꯩꯒꯤꯗꯨ ꯃꯨꯟꯕꯤꯔꯣ꯫ ꯁꯦ, ꯁꯦ, ꯑꯩꯒꯤꯁꯦ ꯅꯪꯅ ꯃꯨꯟꯖꯔꯣꯕ꯫" "ꯄꯥꯝꯖꯗꯦ, ꯄꯥꯝꯖꯗꯦ꯫ ꯑꯩꯒꯤꯁꯦ ꯃꯨꯟꯈꯤꯅꯨꯀꯣ꯫" ꯑꯁꯨꯝꯅ ꯑꯅꯤꯗꯣ ꯐꯝꯗꯨꯅ ꯋꯥꯔꯤ ꯁꯥꯟꯅꯔꯒ ꯂꯩꯔꯦ꯫ ꯊꯣꯏꯅ, "ꯂꯣꯏꯗꯧ ꯃꯇꯝꯁꯦ ꯀꯌꯥꯝ ꯋꯥꯠꯂꯤꯒꯦ ꯌꯦꯡꯉꯨꯅꯦ꯫ ꯅꯪ ꯒꯥꯔꯤ ꯁꯤꯗ꯭ꯔꯣ?" "ꯁꯤꯗꯦ꯫" "ꯑꯣ, ꯄꯨꯡꯈꯥꯏ ꯑꯃꯗꯤ ꯍꯧꯖꯤꯜꯂꯦ꯫" "ꯎꯁ, ꯋꯥꯏꯀꯣ꯫ ꯀꯔꯤ ꯒꯦꯝꯅꯣ ꯁꯤꯕꯣ? ꯌꯥꯝ ꯇꯜꯂꯤꯗ꯫" ꯃꯇꯝꯁꯨ ꯁꯨꯝ ꯆꯠꯈꯤꯕꯅ 40 ꯃꯤꯅꯤꯠ ꯐꯥꯖꯤꯜꯂꯛꯂꯦ꯫ ꯑꯅꯤꯗꯨꯅ ꯂꯩꯔꯤꯗꯨꯗꯒꯤ ꯂꯥꯞꯇꯛꯅ ꯅꯨꯄꯥ ꯑꯃꯅ ꯍꯥꯏꯔꯛꯏ, "ꯑꯦ, ꯅꯣꯏ ꯑꯅꯤꯗꯤ ꯁꯤꯗ ꯌꯥꯝ ꯅꯨꯡꯉꯥꯏꯅ ꯇꯣꯀꯤꯡꯒ ꯇꯧꯔꯤꯖꯥ ꯑꯣꯏꯔꯦ꯫ ꯅꯣꯏ ꯑꯅꯤꯒꯤꯗꯣ ꯑꯩꯅ ꯃꯨꯟꯕꯤꯔꯒꯦꯗꯅ꯫ ꯄꯤꯔꯛꯑꯒꯦꯔꯣ ꯌꯥꯝ ꯂꯦꯝꯅ? ꯅꯣꯏꯒꯤ ꯋꯥꯔꯤꯗꯨꯁꯨ ꯀꯥꯏꯗꯅꯕ꯫" ꯖꯦꯐꯅ, "ꯁꯤꯒꯦꯔꯣ? ꯅꯪꯒꯤꯗꯨ ꯑꯗꯨꯝ ꯄꯤꯔꯛꯑꯣ꯫" ꯅꯨꯄꯥ ꯑꯗꯨꯅ ꯃꯥꯒꯤ ꯆꯣꯀ꯭ꯂꯦꯠꯇꯨ ꯊꯥꯡꯒꯠꯇꯨꯅ ꯄꯥꯏꯔꯒ ꯆꯦꯟꯁꯤꯜꯂꯛꯄꯗ ꯃꯅꯤꯡꯗꯒꯤ ꯊꯥꯅꯤꯜꯅ ꯐꯠ ꯂꯥꯛꯈꯤ꯫ ꯊꯥꯅꯤꯜꯅ, "ꯅꯪ ꯁꯤꯔꯦ, ꯒꯦꯠ ꯑꯥꯎꯠ꯫ ꯑꯅꯤꯁꯤꯗꯤ ꯑꯩꯒꯤ ꯇꯥꯔꯦ꯫" ꯅꯨꯄꯥꯗꯨꯅ, "ꯑꯦ, ꯚꯥꯏ, ꯑꯁ, ꯅꯥꯔꯣꯟꯗꯒꯤ ꯁꯠꯈꯤꯍꯦ꯫ ꯑꯁ, ꯏ ꯀꯥꯏꯗ꯫" ꯊꯥꯅꯤꯜꯅ, "ꯁꯤꯔꯦ, ꯑꯁꯤꯡꯕ ꯃꯤ ꯍꯥꯏꯗꯣ꯫" ꯅꯨꯄꯥꯗꯨꯅ, "ꯑꯣꯏꯅꯤ꯫ ꯑꯩ ꯆꯠꯂꯦ꯫" ꯅꯨꯄꯥꯗꯨ ꯃꯣꯏꯒꯤ ꯂꯩꯐꯝ ꯇꯥꯟꯅ ꯆꯠꯈ꯭ꯔꯦ꯫ ꯖꯦꯐꯅ, "ꯚꯥꯏ, ꯅꯪꯁꯦ ꯀꯤꯂꯔꯔꯣ? ꯑꯩꯈꯣꯏꯅꯤꯒꯤꯁꯨ ꯃꯨꯟꯒꯦ ꯍꯥꯏꯔꯣ? ꯁꯤꯃꯗꯤ ꯂꯦꯝꯅ ꯊꯥꯕꯤꯔꯣ ꯀꯩꯅꯣ, ꯅꯪꯒꯤ ꯔꯨꯝꯃꯦꯠꯅꯤꯅ꯫" "ꯅꯣ, ꯅꯣ, ꯃꯗꯨ ꯌꯥꯗꯦ꯫ ꯑꯩꯅ ꯀꯥꯗꯧꯔꯤꯅꯦ꯫ ꯀꯗꯥꯏ? ꯂꯦꯝꯅ ꯄꯤꯔꯛꯑꯣ꯫ ꯂꯦꯝꯅ ꯄꯤꯔꯛꯑꯣ ꯑꯅꯤꯃꯛ꯫" ꯖꯦꯐꯅ, "ꯌꯥꯔꯣꯏꯗ ꯑꯗꯨꯗꯤ, ꯃꯨꯟꯅꯕ ꯇꯥꯕꯅꯤ ꯀꯩꯅꯣ꯫" "ꯍꯣꯏꯅꯦ, ꯌꯥꯏꯅꯦ꯫" ꯑꯅꯤꯗꯣ ꯑꯃꯅ ꯑꯃꯗꯒꯤ ꯆꯣꯀ꯭ꯂꯦꯠꯇꯣ ꯂꯧꯅꯕ ꯁꯔꯤꯠ ꯁꯔꯥ ꯇꯧꯅꯔꯛꯏ꯫ "ꯑꯣꯏ, ꯊꯣꯏ, ꯑꯩꯒꯤ ꯃꯤꯆꯪꯗ ꯂꯥꯛꯑꯣ꯫ ꯑꯩ ꯁꯤꯔꯗꯤꯅꯦ, ꯅꯪꯁꯨ ꯁꯤꯗꯣꯏꯅꯤ꯫ ꯂꯥꯛꯑꯣ꯫" ꯋꯥꯡ ꯆꯥꯎꯕ ꯊꯥꯅꯤꯜꯅꯤ꯫ ꯖꯦꯐꯅ ꯐꯅ ꯋꯥꯡꯅ ꯊꯥꯡꯒꯠꯂꯕꯁꯨ ꯃꯥꯅ ꯑꯗꯨꯝ ꯐꯪꯉꯤ꯫ ꯊꯥꯅꯤꯜꯒꯤꯗꯤ ꯃꯥꯅ ꯊꯥꯡꯒꯠꯈꯤꯕꯗ ꯖꯦꯐꯅ ꯂꯥꯝꯕꯗ ꯐꯪꯗꯦ꯫ ꯊꯥꯅꯤꯜꯅ, "ꯂꯥꯛꯑꯣ, ꯂꯥꯛꯑꯣ, ꯂꯥꯛꯑꯣ, ꯍꯣꯃꯣ, ꯂꯥꯛꯑꯣ꯫" ꯊꯣꯏꯁꯨ ꯍꯧꯒꯠꯀꯦ ꯇꯧꯕꯒ ꯖꯦꯐꯀꯤ ꯆꯣꯀ꯭ꯂꯦꯠꯇꯨ ꯊꯥꯅꯤꯜꯅ ꯂꯥꯛꯈ꯭ꯔꯦ꯫ ꯖꯦꯐ ꯇꯛꯁꯤ ꯁꯣꯟꯕ ꯅꯠꯇꯅ ꯎꯄꯥꯏ ꯂꯩꯇ꯭ꯔꯦ꯫ ꯊꯥꯅꯤꯜꯅ, "ꯌꯦꯁ! ꯅꯪ ꯅꯊꯟꯇ ꯉꯥꯏꯔꯦꯀꯣ꯫" ꯊꯣꯏ ꯈꯣꯡꯂꯩ ꯊꯨꯅ ꯆꯦꯟꯈꯤ꯫ ꯖꯦꯐꯁꯨ ꯂꯥꯎꯗꯨꯅ ꯂꯩꯍꯧꯏ꯫ "ꯊꯣꯏ, ꯆꯦꯜꯂꯣ! ꯆꯦꯜꯂꯣ, ꯆꯦꯜꯂꯣ, ꯊꯣꯏ, ꯆꯦꯜꯂꯣ! ꯄꯨꯡ ꯇꯥꯗꯧꯔꯦ, ꯆꯦꯜꯂꯣ!" ꯊꯥꯅꯤꯜꯅ, "ꯑꯦ, ꯆꯦꯟꯈꯤꯅꯦ, ꯅꯪ ꯈꯪꯅꯤꯕ꯫" ꯑꯁꯤ ꯍꯥꯏꯔꯒ ꯊꯥꯅꯤꯜꯁꯨ ꯃꯅꯤꯡꯗ ꯀꯟꯅ ꯇꯥꯟꯅꯈꯤ꯫ ꯖꯦꯐꯁꯨ ꯇꯥꯟꯅꯔꯛꯏ꯫ ꯑꯁꯣꯝꯗꯅ ꯃꯌꯥꯝꯗꯣ ꯃꯁꯥ ꯃꯁꯥꯒꯤ ꯆꯣꯀ꯭ꯂꯦꯠ ꯑꯃꯠꯇ ꯄꯥꯏꯗꯅ ꯋꯥꯠꯂꯤꯕ ꯃꯤꯗꯣ ꯉꯥꯏꯗꯨꯅ ꯂꯩꯅꯩ꯫ ꯄꯨꯡꯗꯤ ꯃꯤꯅꯤꯠ 5ꯇ ꯉꯥꯏꯔꯦ꯫ ꯊꯣꯏ ꯆꯦꯟꯕ ꯋꯥꯔꯛꯂꯦ꯫ ꯃꯐꯝꯗꯨꯗꯤ ꯌꯧꯒꯗꯧꯔꯦ꯫ ꯊꯥꯅꯤꯜ ꯃꯆꯤꯟꯗ ꯁꯣꯟꯅ ꯁꯣꯟꯅ ꯇꯥꯟꯅꯔꯛꯏ꯫ ꯂꯝꯖꯦꯟꯒꯁꯨ ꯌꯥꯝꯅ ꯌꯥꯡꯉꯤꯅꯦ ꯃꯁꯦ꯫ ꯌꯧꯒꯗꯕ ꯈꯖꯤꯛꯇ ꯉꯥꯏꯔꯀꯥꯟꯗꯨꯗ ꯊꯥꯅꯤꯜꯅ ꯊꯣꯏꯕꯨ ꯃꯅꯤꯡꯗꯒꯤ ꯀꯣꯟꯁꯤꯜꯂꯒ ꯐꯥꯏ꯫ ꯊꯣꯏꯁꯨ ꯃꯈꯨꯠꯇꯨꯅ ꯅꯥꯟꯊꯣꯛꯅꯕ ꯍꯣꯠꯅꯩ꯫ ꯄꯤꯛꯁꯨ ꯄꯤꯛꯄ ꯃꯁꯥ ꯄꯥꯕ ꯊꯣꯏ ꯊꯥꯅꯤꯜꯅ ꯆꯦꯠꯅ ꯐꯥꯗꯨꯅ ꯊꯝꯈ꯭ꯔꯦ꯫ ꯊꯥꯅꯤꯜꯅ, "ꯅꯪꯅ ꯀꯩꯁꯨ ꯉꯝꯃꯔꯣꯏꯌꯦ, ꯉꯝꯃꯔꯣꯏꯌꯦ꯫ ꯑꯩꯅ ꯐꯥꯔꯕꯅꯦ꯫ ꯑꯩꯒꯤ ꯈꯨꯠꯇꯒꯤ ꯅꯥꯟꯊꯣꯛꯄ ꯁꯨꯡꯉꯝ ꯉꯝꯃꯔꯣꯏ ꯅꯪ꯫ ꯀꯗꯥꯏꯅꯣ? ꯄꯤꯔꯛꯑꯣ꯫" ꯊꯣꯏ ꯃꯈꯨꯠꯇꯨ ꯃꯥꯡꯂꯣꯝꯗ ꯁꯥꯡꯗꯣꯛꯇꯨꯅ ꯆꯣꯀ꯭ꯂꯦꯠꯇꯨ ꯐꯪꯗꯅꯕ ꯍꯣꯠꯅꯩ꯫ ꯃꯌꯥꯝꯗꯨꯁꯨ ꯑꯅꯤꯗꯨꯅ ꯇꯧꯔꯤꯗꯣ ꯎꯔꯤꯕꯅꯤ꯫ ꯃꯤꯅꯤꯠ 2ꯇ ꯉꯥꯏꯔꯦ ꯍꯥꯏꯗꯨꯅ ꯂꯥꯎꯁꯤꯟꯅꯔꯛꯏ꯫ ꯊꯣꯏꯕꯨ ꯀꯟꯅ ꯐꯥꯔꯤꯕ ꯊꯥꯅꯤꯜ ꯉꯥꯏꯍꯥꯛꯇꯨꯗ ꯃꯪꯗꯨꯅ ꯂꯩꯈ꯭ꯔꯦ꯫ ꯃꯌꯥꯝꯗꯨ ꯅꯥꯛ ꯌꯦꯠꯂꯣꯝꯗꯒꯤ ꯂꯥꯎꯁꯤꯟꯅꯔꯛꯏ, ꯑꯗꯨꯕꯨ ꯊꯥꯅꯤꯜꯗꯤ ꯇꯥꯁꯤꯜꯂꯨꯗ꯭ꯔꯦ꯫ ꯈꯪꯍꯧꯗꯅ ꯊꯣꯏꯅ ꯃꯉꯣꯟꯗ ꯀꯣꯜꯂꯤꯕ ꯊꯥꯅꯤꯜꯒꯤ ꯃꯈꯨꯠꯇꯨꯗ ꯄꯥꯏꯔꯤꯕ ꯆꯣꯀ꯭ꯂꯦꯠꯇꯣ ꯐꯠ ꯃꯨꯜꯂꯒ ꯅꯥꯟꯊꯣꯔꯛꯏ꯫ ꯊꯥꯅꯤꯜꯒꯤ ꯈꯨꯠꯇꯨꯁꯨ ꯏꯀꯣꯝ ꯀꯣꯝꯅ ꯊꯥꯗꯣꯛꯈꯤ꯫ ꯊꯣꯏꯗꯤ ꯃꯥꯅ ꯉꯝꯂꯦ ꯍꯥꯏꯗꯨꯅ ꯍꯔꯥꯎꯅ ꯂꯥꯎꯗꯨꯅ ꯆꯣꯡꯂꯤ꯫ ꯊꯥꯅꯤꯜ ꯍꯧꯖꯤꯛꯇꯗ ꯋꯥꯈꯜ ꯇꯥꯔꯛꯏ꯫ ꯃꯈꯨꯠꯇ ꯆꯣꯀ꯭ꯂꯦꯠꯁꯨ ꯑꯃꯠꯇ ꯄꯥꯏꯔꯝꯗ꯭ꯔꯦ꯫ ꯊꯣꯏꯗꯤ ꯆꯣꯀ꯭ꯂꯦꯠꯁꯤꯡꯗꯣ ꯄꯥꯏꯔꯒ ꯆꯣꯡꯂꯤ꯫ ꯖꯦꯐꯅ, "ꯑꯁ ꯚꯥꯏ, ꯒ꯭ꯔꯦꯠ! ꯑꯩꯗꯤ ꯊꯥꯖꯔꯨꯗ꯭ꯔꯕꯅꯦ꯫ ꯅꯪꯅ ꯅꯩꯔꯦꯍꯦ ꯚꯥꯏ꯫ ꯊꯥꯅꯤꯜꯒꯤ ꯆꯣꯀ꯭ꯂꯦꯠꯀ ꯃꯨꯟꯕ ꯉꯝꯃꯦ ꯅꯪꯅ꯫" ꯅꯨꯄꯥ ꯑꯃꯅ ꯊꯥꯅꯤꯜꯒꯤ ꯃꯅꯥꯛꯇ ꯆꯪꯁꯤꯟꯗꯨꯅ ꯍꯥꯏꯔꯛꯏ, "ꯀꯩꯅꯣ ꯚꯥꯏ, ꯍꯣꯃꯣ ꯍꯣꯃꯣ ꯍꯥꯏꯔꯒ ꯍꯣꯃꯣꯅ ꯉꯝꯍꯜꯂꯤꯁꯤꯕꯣ?" ꯅꯨꯄꯥ ꯑꯇꯩꯗꯨꯒꯤ ꯆꯣꯀ꯭ꯂꯦꯠ ꯄꯨꯝꯕ ꯊꯥꯅꯤꯜꯅ ꯃꯨꯟꯗꯨꯅ ꯕꯦꯒꯇ ꯍꯥꯞꯆꯤꯜꯂꯒ ꯄꯣꯔꯛꯂꯕꯅꯤ꯫ ꯑꯗꯨꯕꯨ ꯃꯥꯒꯤꯗꯨ ꯊꯣꯏꯅ ꯃꯨꯟꯈ꯭ꯔꯕꯅꯤꯅ ꯊꯣꯏꯅ ꯀꯥꯔꯦ꯫ ꯊꯥꯅꯤꯜ ꯁꯥꯎꯅ ꯍꯥꯏꯔꯛꯏ, "ꯌꯥꯔꯣꯏ, ꯈꯗ꯭ꯔꯛ ꯇꯧꯔꯒ ꯃꯨꯟꯈꯤꯕꯅꯤ, ꯁꯨꯡꯌꯥ ꯌꯥꯔꯣꯏꯀꯣ ꯃꯗꯣ꯫" ꯂꯥꯡꯂꯝꯕ ꯃꯌꯥꯝꯗꯣ ꯆꯞ ꯂꯦꯞꯇꯨꯅ ꯌꯦꯡꯅꯩ꯫ ꯁꯥꯔꯅ, "ꯀꯔꯤ? ꯈꯗ꯭ꯔꯛ? ꯍꯧꯖꯤꯛ ꯑꯩꯈꯣꯏꯅ ꯎꯈꯤꯕꯗꯗꯤ ꯊꯣꯏꯅ ꯅꯉꯣꯟꯗꯒꯤ ꯅꯝꯗꯅ ꯃꯨꯜꯂꯤꯗ, ꯅꯈꯣꯏ ꯑꯅꯤ ꯃꯨꯛꯅꯔꯒ ꯂꯩꯕꯗꯒꯤ꯫" ꯊꯥꯅꯤꯜ ꯃꯥꯒꯤ ꯕꯦꯒꯇꯒꯤ ꯆꯣꯀ꯭ꯂꯦꯠꯁꯤꯡꯗꯣ ꯍꯩꯗꯣꯔꯛꯏ꯫ "ꯈꯗ꯭ꯔꯛ ꯃꯄꯤ!" ꯑꯁꯤ ꯍꯥꯏꯔꯒ ꯊꯥꯅꯤꯜ ꯃꯌꯥꯝ ꯃꯔꯛꯇꯒꯤ ꯊꯣꯛꯈ꯭ꯔꯦ꯫ ꯅꯨꯡꯁꯥꯁꯨ ꯍꯥꯏꯒꯠꯇꯅ ꯁꯥꯔꯤ꯫ ꯃꯌꯥꯝꯁꯨ ꯉꯛꯅ ꯌꯦꯡꯗꯨꯅ ꯂꯩꯍꯧꯏ꯫ ꯑꯗꯨꯒ ꯆꯣꯀ꯭ꯂꯦꯠꯇꯨ ꯂꯧꯈꯠꯂꯒ ꯃꯌꯥꯝꯅ ꯆꯥꯊꯣꯛꯅꯩ꯫ ꯊꯣꯏꯗꯤ ꯃꯥꯅ ꯄꯥꯏꯔꯤꯕ ꯆꯣꯀ꯭ꯂꯦꯠ ꯑꯅꯤꯗꯣ ꯄꯨꯗꯨꯅ ꯊꯥꯅꯤꯜꯒꯤ ꯃꯅꯥꯛꯇ ꯂꯥꯛꯏ, ꯑꯗꯨꯒ ꯊꯥꯅꯤꯜꯗ ꯄꯤ꯫ ꯊꯥꯅꯤꯜꯅ, "ꯀꯩꯅꯣ ꯍꯣꯃꯣ? ꯅꯪꯅ ꯀꯥꯗꯅ ꯂꯣꯏꯔꯕꯗꯨꯕꯨ ꯍꯧꯖꯤꯛ ꯀꯩꯗꯧꯈꯤꯗꯣꯏꯅꯣ?" "ꯆꯥꯎ ꯍꯥꯏꯕꯅꯦ ꯚꯥꯏ꯫" "ꯆꯥꯅꯤꯡꯗꯦ꯫ ꯅꯪ ꯍꯣꯔꯦꯟ ꯔꯨꯝꯗ ꯅꯨꯡꯉꯥꯏꯅꯤꯕ꯫ ꯀꯔꯤ ꯈꯗ꯭ꯔꯛꯅꯣ ꯍꯥꯏꯕꯗꯣ ꯍꯣꯔꯦꯟꯗꯤ ꯐꯥꯕ ꯇꯥꯔꯦꯗꯅ ꯅꯪ꯫ ꯍꯧꯖꯤꯛꯇꯤ ꯅꯪꯅ ꯉꯝꯖꯔꯣ꯫ ꯍꯣꯔꯦꯟꯗꯤꯅꯦ, ꯅꯪꯅ ꯀꯟꯅ ꯁꯥꯟꯅꯔꯤꯕ ꯈꯗ꯭ꯔꯛꯇꯣ ꯑꯩꯅ ꯐꯥꯕꯤꯒꯦ, ꯍꯣꯃꯣꯔꯥꯏ꯫" ꯑꯁꯤ ꯍꯥꯏꯔꯒ ꯊꯥꯅꯦꯟ ꯐꯨꯛ ꯍꯧꯒꯠꯂꯒ ꯇꯦꯟ ꯃꯅꯨꯡꯗ ꯆꯪꯈ꯭ꯔꯦ꯫ ꯊꯣꯏꯗꯤ ꯃꯃꯤꯠ ꯃꯅꯥ ꯂꯥꯎꯊꯣꯛꯇꯨꯅ ꯌꯦꯡꯗꯨꯅ ꯂꯩꯍꯧꯏ꯫ ꯊꯥꯅꯤꯜꯒꯤ ꯋꯥꯍꯩꯗꯨꯗ ꯊꯣꯏ ꯋꯥꯈꯜ ꯃꯋꯣꯜ ꯃꯋꯣꯜ ꯈꯜꯂꯛꯏ꯫ "ꯑꯁ, ꯀꯔꯤ ꯑꯃꯨꯛ ꯈꯪꯂꯖꯥꯠꯅꯣ? ꯑꯩꯗꯤ ꯀꯝꯗꯧꯅꯤ ꯁꯤꯗꯤ?" ꯊꯣꯏ ꯔꯨꯝ ꯌꯧꯕꯒ ꯊꯥꯅꯤꯜꯅ ꯃꯥꯒꯤ ꯑꯔꯣꯟꯕꯗꯣ ꯐꯥꯔꯅꯤ ꯈꯟꯗꯨꯅ ꯃꯤꯍꯨꯜ ꯁꯨꯗ꯭ꯔꯦ꯫ ꯅꯨꯡꯊꯤꯜꯒꯤ ꯃꯇꯝ ꯑꯣꯏꯔꯛꯇꯨꯅ ꯄꯣꯠ ꯆꯩ ꯂꯣꯏꯁꯤꯟꯅꯔꯒ ꯀꯣꯂꯦꯖꯇ ꯍꯜꯂꯛꯂꯦ ꯃꯌꯥꯝꯗꯣ꯫ ꯃꯥꯒꯤ ꯃꯥꯒꯤ ꯔꯨꯝꯗ ꯆꯪꯗꯨꯅ ꯂꯩꯅꯈ꯭ꯔꯦ꯫ ꯍꯣꯁꯇꯦꯜꯗ ꯂꯩꯇꯕꯁꯤꯡꯅ ꯃꯌꯨꯝꯗ ꯍꯟꯅꯈ꯭ꯔꯦ꯫ ꯊꯣꯏꯗꯤ ꯆꯪꯕ ꯇꯟꯕꯗꯒꯤ ꯃꯌꯥꯝꯒꯤ ꯃꯇꯨꯡ ꯏꯊꯪ ꯊꯪꯅ ꯇꯟꯗꯦ ꯃꯥꯟꯗꯦ ꯆꯠꯂꯒ ꯂꯩ꯫ ꯊꯥꯅꯤꯟꯗꯤ ꯍꯥꯟꯅ ꯔꯨꯝ ꯃꯅꯨꯡꯗ ꯆꯪꯈ꯭ꯔꯦ꯫ ꯁꯥꯎꯅꯤꯡꯅ ꯊꯣꯏ ꯆꯪꯂꯛꯄ ꯉꯥꯏꯔꯒ ꯂꯩ꯫ ꯊꯣꯏ ꯌꯥꯝꯅ ꯇꯞꯅ ꯇꯟꯅ ꯆꯪꯂꯛꯂꯒ ꯃꯥꯒꯤ ꯃꯄꯣꯠ ꯃꯆꯩꯗꯣ ꯍꯦꯛ ꯊꯝꯕꯒ ꯊꯥꯅꯤꯜꯅ ꯍꯥꯏꯔꯛꯏ, "ꯀꯗꯥꯏꯅꯣ? ꯅꯪꯅ ꯂꯣꯠꯁꯤꯜꯂꯤꯗꯣ ꯄꯨꯊꯣꯔꯛꯑꯣ꯫" ꯊꯣꯏ ꯊꯥꯅꯤꯜꯗ ꯇꯤꯉꯛ ꯇꯤꯉꯛ ꯌꯦꯡꯂꯒ ꯈꯨꯝꯂꯛꯏ, "ꯀꯔꯤꯕꯣ?" ꯊꯥꯅꯤꯜꯅ, "ꯉꯁꯥꯏ ꯅꯪꯅ ꯑꯩꯉꯣꯟꯗ ꯁꯥꯟꯅꯔꯤꯗꯣ ꯀꯩꯅꯣ? ꯌꯦꯡꯒꯦ꯫" "ꯀꯔꯤ ꯁꯥꯟꯅꯈ꯭ꯔꯒꯦ? ꯑꯩ ꯀꯩꯝꯇ ꯁꯥꯟꯅꯗꯦ꯫" "ꯌꯥꯔꯦ, ꯌꯥꯝ ꯉꯥꯡꯅꯒꯨꯝꯁꯦ꯫ ꯔꯨꯝꯃꯦꯠ ꯃꯁꯦꯜ ꯈꯠꯅꯩ ꯍꯥꯏꯕꯗꯣ ꯑꯇꯣꯞꯄ ꯔꯨꯝꯒꯤ ꯃꯤꯅꯅꯦ ꯈꯪꯈ꯭ꯔꯒ ꯌꯥꯝꯅ ꯅꯨꯡꯉꯥꯏꯇꯦ꯫" "ꯀꯩꯒꯤ ꯈꯠꯅꯗꯣꯏꯅꯣ ꯚꯥꯏ? ꯑꯩ ꯀꯩꯝ ꯁꯥꯟꯅꯗꯦ ꯍꯥꯏꯕ꯫" "ꯅꯪ ꯄꯨꯊꯣꯛꯑꯔꯣꯏ?" "ꯀꯩꯅꯣ ꯄꯨꯊꯣꯔꯛꯇꯣꯏꯁꯤꯕꯣ? ꯑꯩꯅ ꯅꯝꯗꯅ ꯃꯨꯜꯂꯗꯤ ꯌꯦꯡꯉꯨꯔꯥ ꯍꯧꯖꯤꯛ?" ꯊꯣꯏ ꯃꯈꯨꯠ ꯑꯅꯤꯅ ꯃꯁꯥꯗꯣ ꯍꯥꯏꯔꯞ ꯀꯣꯟꯁꯤꯜꯂꯤ꯫ ꯊꯥꯅꯤꯟꯅ, "ꯑꯣ, ꯅꯁꯥꯗ ꯍꯧꯖꯤꯛ ꯌꯥꯎꯔꯤꯕ ꯅꯠꯇ꯭ꯔꯥ? ꯐꯩ ꯐꯩ꯫ ꯐꯖꯅ ꯍꯥꯏꯔꯤꯉꯩꯁꯤꯗ ꯄꯨꯊꯣꯔꯛꯇ꯭ꯔꯕꯅꯤꯅ ꯑꯩꯅ ꯅꯝꯗꯅ ꯃꯨꯜꯂꯒ ꯌꯦꯡꯕ ꯇꯥꯔꯦꯕ꯫" ꯊꯣꯏ ꯀꯥꯗꯒꯤ ꯊꯣꯛꯈꯤꯅꯕ ꯇꯧꯏ, ꯑꯗꯨꯕꯨ ꯊꯥꯅꯤꯟꯅ ꯐꯥꯕꯅ ꯍꯥꯟꯈ꯭ꯔꯦ꯫ ꯊꯣꯏꯗꯤ ꯂꯩꯊꯣꯛꯅꯕ ꯀꯟꯅ ꯍꯣꯠꯅꯖꯩ꯫ ꯊꯥꯅꯤꯟꯅ, "ꯂꯧꯊꯣꯔꯛꯑꯣ ꯅꯁꯥꯅ ꯄꯕꯠ꯫" ꯊꯣꯏꯅ, "ꯀꯩꯅꯣ ꯚꯥꯏ, ꯊꯥꯗꯣꯛꯑꯣ꯫ ꯑꯩ ꯀꯩꯝꯇ ꯂꯣꯠꯇꯦ ꯍꯥꯏꯕꯅꯦ꯫ ꯑꯩꯕꯨ ꯊꯥꯖꯧ ꯍꯥꯏꯕ꯫" ꯑꯅꯤꯗꯨ ꯀꯟꯅ ꯃꯨꯛꯅꯔꯤꯉꯩꯗ ꯃꯈꯣꯏꯒꯤ ꯔꯨꯝꯒꯤ ꯊꯣꯡꯗꯣ ꯐꯠ ꯍꯥꯡꯗꯣꯔꯛꯏ꯫ ꯊꯣꯏꯒꯤ ꯇꯨꯡꯗ ꯊꯥꯅꯤꯟꯅ ꯀꯣꯜꯂꯒ ꯂꯩꯔꯝꯕ ꯐꯤꯕꯝꯗꯨ ꯎꯕꯗ ꯖꯦꯐ ꯊꯣꯡꯖꯤꯜ ꯃꯄꯥꯟꯗꯨꯗ ꯂꯦꯞꯂꯒ ꯃꯃꯤꯠ ꯀꯨꯞꯇꯅ ꯌꯦꯡꯂꯒ ꯂꯩ꯫ ꯑꯅꯤꯗꯣ ꯀꯟꯅ ꯃꯨꯛꯅꯔꯝꯂꯕꯁꯨ ꯃꯤ ꯆꯪꯂꯛꯄꯗꯨꯗ ꯆꯞ ꯂꯦꯞꯄꯤ꯫ ꯑꯗꯨꯕꯨ ꯂꯩꯔꯤꯕ ꯃꯑꯣꯡꯗꯨꯗꯤ ꯇꯤꯇꯥꯅꯤꯛꯀꯤ ꯖꯦꯛꯀ ꯔꯣꯁꯀꯅ ꯖꯍꯥꯖ ꯃꯇꯣꯟꯗ ꯂꯦꯞꯄꯗꯨꯒ ꯆꯞ ꯃꯥꯟꯅꯔꯦ꯫ ꯖꯦꯐꯅ, "ꯚꯥꯏ ꯑꯅꯤ꯫" ꯊꯥꯅꯤꯜ ꯊꯣꯏꯕꯨ ꯐꯥꯔꯝꯕꯗꯣ ꯐꯠ ꯊꯥꯗꯣꯛꯏ, ꯑꯗꯨꯒ ꯊꯣꯏꯁꯨ ꯈꯔ ꯆꯠꯊꯣꯛꯏ꯫ ꯖꯦꯐꯇꯤ ꯃꯅꯨꯡꯗ ꯆꯪꯂꯛꯄ ꯉꯝꯗꯅ ꯊꯣꯡꯖꯤꯟ ꯃꯄꯥꯜꯗ ꯑꯗꯨꯃꯛ ꯂꯦꯞꯂꯒ ꯂꯩ꯫ ꯊꯣꯏꯅ, "ꯚꯥꯏ, ꯆꯪꯉꯛꯑꯣ꯫" ꯖꯦꯐ ꯈꯣꯡꯀꯥꯞ ꯑꯃ ꯑꯅꯤꯈꯛ ꯊꯥꯡꯖꯤꯜꯂꯛꯏ, ꯑꯗꯨꯒ ꯍꯥꯏꯔꯛꯏ, "ꯁꯦ, ꯉꯔꯥꯡ ꯑꯩꯅ ꯋꯥꯏꯕ ꯇꯥꯋꯦꯜꯗꯨꯅꯦ, ꯁꯤ ꯄꯤꯒꯦ ꯂꯥꯛꯄꯅꯦ꯫" ꯊꯣꯏ ꯖꯦꯐꯅ ꯄꯤꯔꯛꯂꯤꯕ ꯇꯥꯋꯦꯜꯗꯨ ꯂꯧꯁꯤꯜꯂꯤ꯫ ꯖꯦꯐꯁꯨ ꯇꯥꯋꯦꯜꯗꯨ ꯄꯤꯔꯝꯂꯒ ꯆꯠꯂꯒꯦ ꯍꯥꯏꯗꯨꯅ ꯐꯠ ꯊꯣꯛꯈ꯭ꯔꯦ꯫ ꯖꯦꯐ ꯍꯦꯛ ꯆꯠꯈꯤꯕꯒ ꯊꯣꯏ ꯕꯥꯠꯔꯨꯝꯗ ꯆꯦꯟꯁꯤꯜꯂꯒ ꯂꯩꯈꯤ꯫ ꯊꯥꯅꯤꯜꯅ, "ꯌꯥꯔꯦ, ꯌꯥꯔꯦ, ꯍꯣꯃꯣꯔꯥꯏ, ꯑꯩ ꯀꯩꯁꯨ ꯇꯧꯕꯤꯔꯔꯣꯏ꯫ ꯅꯨꯄꯤꯗ ꯀꯌꯥꯝ ꯆꯣꯞꯀꯦꯗꯣ, ꯅꯁꯥꯅꯅꯦ ꯍꯣꯃꯣ ꯀꯌꯥꯝ ꯑꯣꯏꯅꯤꯡꯒꯦꯗꯣ ꯑꯗꯨꯝ ꯇꯥꯛꯆꯔꯦ꯫ ꯈꯨꯆꯠ ꯂꯥꯛꯆꯠꯇꯒꯤ, ꯋꯥꯉꯥꯡ ꯁꯉꯥꯡꯗꯒꯤ ꯍꯦꯟꯗꯣꯔꯛꯇꯅ ꯕꯣꯗꯤ ꯐꯥꯎꯕ ꯅꯨꯄꯤ ꯃꯥꯟꯅꯕ ꯍꯣꯠꯅꯔꯕ ꯅꯠꯇ꯭ꯔꯣ? ꯍꯥ? ꯃꯗꯨ ꯍꯣꯠꯅꯕꯗ ꯋꯥꯔꯝꯃꯅꯤꯅꯦ꯫ ꯑꯩꯗꯤꯅꯦ, ꯃꯗꯨ ꯍꯩꯅꯗꯦꯍꯦ꯫ ꯂꯝꯕꯤꯗ ꯊꯦꯡꯅꯕꯒꯅꯦ ꯀꯧꯅꯒꯨꯝꯁꯤꯀꯣ, ꯇꯨꯀꯠꯆꯩ꯫" ꯊꯣꯏꯁꯨ ꯇꯞꯅ ꯁꯣꯜꯂꯤ꯫ "ꯑꯩꯅ ꯋꯥꯈꯜ ꯐꯔꯨꯔꯦꯗꯅ꯫ ꯑꯁ, ꯋꯥꯏ ꯁꯪꯉꯦ ꯁꯤ ꯑꯣꯏꯔꯗꯤ꯫" ꯉꯁꯥꯏ ꯃꯈꯩ ꯈꯜꯂꯨꯔꯤꯕ ꯋꯥꯈꯜꯗꯨꯒ ꯊꯥꯅꯤꯜꯅ ꯍꯥꯏꯔꯛꯂꯤꯗꯨꯒ ꯑꯣꯟꯅꯔꯝꯕꯗꯨꯗ ꯃꯁꯥꯗꯣ ꯅꯦ ꯇꯥꯔꯗꯨꯅ ꯁꯣꯔ ꯁꯥꯡꯅ ꯍꯣꯟꯇꯣꯛꯏ꯫ ꯁꯣꯝꯗꯅ ꯖꯦꯐ ꯇꯞꯅ ꯇꯞꯅ ꯂꯥꯛꯄꯅ ꯃꯥꯒꯤ ꯔꯨꯝꯗꯨ ꯌꯧꯔꯗꯨꯅ ꯆꯪꯂꯛꯏ, ꯑꯗꯨꯒ ꯐꯃꯨꯡ ꯃꯊꯛꯇ ꯒꯤꯠ ꯐꯝꯊꯗꯨꯅ ꯀꯞꯅꯤꯡ ꯁꯛꯇꯥꯗ ꯂꯩ꯫ ꯊꯣꯃꯥꯁ ꯍꯜꯂꯛꯄꯒ ꯏꯔꯨꯖꯅꯕ ꯕꯥꯠꯔꯨꯝꯗ ꯆꯪꯈꯤꯕꯗꯨ ꯂꯣꯏꯔꯗꯨꯅ ꯃꯆꯤꯟꯗ ꯉꯥꯡ ꯉꯥꯡꯗꯅ ꯊꯣꯛꯂꯛꯏ꯫ "ꯑꯁ, ꯅꯨꯡꯉꯥꯏꯔꯦ, ꯅꯨꯡꯉꯥꯏꯔꯦ꯫ ꯏꯔꯨꯖꯊꯣꯛꯄꯁꯤ ꯑꯃꯨꯛ ꯅꯨꯡꯉꯥꯏꯕ ꯂꯩꯇꯦꯍꯦ꯫ ꯎꯟ ꯋꯥꯏ ꯑꯃꯨꯛ ꯆꯤꯛꯏ꯫ ꯅꯪꯁꯨ ꯂꯨꯔꯣꯗꯅ꯫" ꯖꯦꯐ ꯄꯥꯎꯈꯨꯝ ꯑꯃꯠꯇ ꯄꯤꯔꯛꯇꯦ꯫ ꯖꯦꯐꯅ ꯀꯔꯤꯝꯇ ꯈꯨꯝꯂꯛꯇꯕꯗꯨꯗ ꯊꯣꯃꯥꯁ ꯖꯦꯐꯇ ꯌꯦꯡꯂꯨꯏ꯫ ꯖꯦꯐꯀꯤ ꯃꯑꯣꯡ ꯃꯇꯧꯗꯨꯗ ꯄꯥꯈꯠꯅ ꯍꯪꯂꯛꯏ, "ꯑꯦ, ꯚꯥꯏ, ꯀꯩꯗꯧꯔꯦ? ꯀꯩꯗꯧꯔꯒꯦ?" ꯍꯟꯗꯛꯁꯨ ꯖꯦꯐ ꯄꯥꯎꯈꯨꯝ ꯑꯃꯠꯇ ꯄꯤꯔꯛꯇꯦ꯫ ꯊꯣꯃꯥꯁꯅ, "ꯚꯥꯏ, ꯚꯥꯏ, ꯍꯩꯃꯥ, ꯚꯥꯏ!" ꯖꯦꯐꯀꯤ ꯃꯃꯤꯠ ꯃꯄꯥꯗ ꯃꯈꯨꯠꯇꯣ ꯍꯥꯏꯔꯒ ꯌꯦꯡꯉꯤ꯫ ꯑꯗꯨꯗ ꯖꯦꯐ ꯊꯣꯃꯥꯁꯇ ꯌꯦꯡꯂꯛꯏ꯫ ꯊꯣꯃꯥꯁꯅ, "ꯀꯩꯗꯧꯔꯒꯦ?" ꯖꯦꯐꯅ, "ꯚꯥꯏ, ꯅꯨꯡꯁꯤ ꯁꯩꯍꯧꯗ ꯀꯥꯏꯅ ꯕꯤꯗꯥꯏ ꯑꯣꯏꯔꯦ꯫" "ꯍꯥ? ꯀꯔꯤꯕ? ꯅꯣꯏ ꯆꯟꯕꯤꯗꯣ ꯅꯪꯕꯨ ꯀꯥꯏꯅꯗꯦ ꯍꯥꯏꯗꯥꯏꯅꯦ? ꯀꯃꯥꯏꯅ ꯀꯥꯏꯅꯔꯤꯕ?" "ꯃꯥ ꯅꯠꯇꯦ ꯚꯥꯏ, ꯑꯩꯒꯤ ꯊꯋꯥꯏꯒꯤ ꯊꯋꯥꯏ ꯑꯃ ꯂꯩꯌꯦ꯫ ꯅꯨꯡꯁꯤ ꯐꯣꯡꯗ꯭ꯔꯤꯉꯩꯗ ꯀꯥꯏꯅ ꯃꯩꯁꯥ ꯑꯣꯏꯅ ꯂꯥꯡꯂꯦ꯫" "ꯑꯦ, ꯅꯪꯗꯤ ꯂꯣꯟꯅ ꯂꯣꯟꯅ ꯍꯣꯞ ꯀꯌꯥꯝ ꯆꯥꯔꯝꯃꯤꯅ? ꯑꯩꯉꯣꯟꯗꯁꯨ ꯍꯥꯏꯔꯛꯇꯦ꯫ ꯎꯅꯕ ꯆꯠꯂꯨꯔꯣ ꯍꯧꯖꯤꯛ?" "ꯀꯨꯏꯗ꯭ꯔꯤ꯫ ꯊꯥ 7-8ꯃꯨꯛꯇꯪ ꯁꯨꯗ ꯉꯥꯏꯔꯤ ꯅꯨꯡꯁꯤ ꯌꯦꯅꯤꯡ ꯆꯣꯡꯂꯛꯄ꯫ ꯑꯗꯨꯕꯨ ꯆꯠꯅꯕꯤ ꯅꯠꯇꯦ ꯈꯟꯅ ꯅꯨꯡꯁꯤ ꯐꯣꯡꯗꯣꯛꯈꯤꯗ꯭ꯔꯦ꯫ ꯑꯗꯨꯕꯨ ꯉꯁꯤꯗꯤ ꯃꯤꯅ ꯍꯥꯟꯈ꯭ꯔꯦ꯫ ꯀꯥꯏꯅ ꯃꯩꯁꯥ ꯂꯥꯡꯍꯧꯔꯦ ꯑꯩ꯫" "ꯋꯥ! ꯋꯥꯍꯩꯁꯤꯗꯤ ꯆꯛꯈꯥꯏꯔꯦꯍꯦ꯫ ꯑꯩꯗꯤ ꯅꯪꯒꯤ ꯅꯑꯣꯡꯗꯨꯗ ꯅꯊꯤ ꯆꯤꯠꯂꯕ꯭ꯔꯥꯅ ꯈꯜꯂꯨꯕꯅꯤ꯫" ꯊꯣꯃꯥꯁꯀꯤ ꯋꯥꯍꯩꯗꯨꯗ ꯖꯦꯐ ꯊꯣꯃꯥꯁꯀꯤ ꯄꯥꯝꯕꯣꯝꯗ ꯀꯤꯟꯅ ꯊꯤꯜꯂꯤ꯫ "ꯅꯃꯥꯏꯃꯠ ꯅꯪ ꯀꯥ ꯍꯦꯜꯂꯛꯀꯅꯨ ꯍꯦ꯫" ꯑꯁꯤ ꯍꯥꯏꯔꯒ ꯕꯥꯠꯔꯨꯝꯗ ꯏꯔꯨ ꯂꯨꯕ ꯑꯣꯏꯅ ꯆꯪꯈ꯭ꯔꯦ꯫ ꯊꯣꯃꯥꯁ ꯅꯣꯛꯂꯝꯕꯗꯒꯤ ꯆꯞ ꯂꯦꯞꯄꯤ, ꯑꯗꯨꯒ ꯋꯥꯈꯜꯗ ꯈꯜꯂꯤ, "ꯀꯩꯅꯣ ꯃꯥꯅ ꯍꯧꯖꯤꯛ ꯍꯥꯏꯔꯤꯗꯨꯕꯣ? ꯆꯠꯅꯕꯤ ꯅꯠꯇꯦ ꯈꯟꯅ ꯐꯣꯡꯗꯣꯛꯇꯕꯅꯤ꯫ ꯅꯨꯡꯁꯤꯕ ꯐꯣꯡꯗꯣꯛꯄꯕꯨ ꯆꯠꯅꯕꯤ ꯅꯠꯇꯕ꯭ꯔꯥꯅꯦ? ꯃꯥꯒꯤꯁꯤꯗꯤ ꯀꯩꯅꯣꯝꯅꯤ꯫ ꯑꯃꯨꯛ ꯐꯪꯖꯤꯟꯅꯕ ꯇꯥꯔꯦ꯫" ꯊꯣꯃꯥꯁ ꯊꯨꯅ ꯆꯪꯁꯤꯟꯗꯨꯅ ꯕꯥꯠꯔꯨꯝꯒꯤ ꯊꯣꯡꯗꯨ ꯊꯤꯜꯂꯤ꯫ "ꯚꯥꯏ, ꯚꯥꯏ, ꯊꯣꯡꯁꯦ ꯑꯃꯨꯛꯇ ꯍꯥꯡꯉꯣ꯫" ꯖꯦꯐꯅ, "ꯀꯩꯅꯣ, ꯅꯌꯨꯡ ꯍꯟꯅꯤꯡꯉꯕ꯭ꯔꯣ? ꯉꯁꯥꯏꯗꯒꯤ ꯂꯩꯔꯤꯗꯣ ꯄꯦꯟꯗ꯭ꯔꯤꯕ꯭ꯔꯣ? ꯍꯧꯖꯤꯛ ꯑꯃꯨꯛ ꯀꯥꯔꯟ ꯐꯨꯔꯛꯏꯗꯣ ꯀꯩꯒꯤꯅꯣ?" "ꯑꯁ, ꯑꯗꯨꯏ ꯅꯠꯇꯦꯃꯤ, ꯀꯩꯅꯣꯝ ꯍꯪꯒꯦ ꯍꯥꯏꯕ꯫" "ꯅꯣꯏ ꯅꯇꯨꯗꯨꯗ ꯍꯪꯉꯨꯆꯣ꯫ ꯆꯠꯊꯣꯛꯑꯣ ꯁ꯭ꯋꯥꯏꯗ꯫ ꯊꯤ ꯐꯥꯏꯕꯒ ꯌꯥꯗ꯭ꯔꯦꯍꯦ꯫" "ꯑꯁ, ꯑꯔꯦꯝꯕꯒꯤ ꯂꯛꯅꯖꯔꯨꯔꯦꯍꯦ, ꯅꯪꯁꯤꯗꯤꯕ꯫" ꯑꯁꯨꯝꯅ ꯖꯦꯐꯁꯀꯤ ꯋꯥꯈꯜꯗ ꯊꯣꯏꯒ ꯊꯥꯅꯤꯜꯒ ꯀꯣꯏꯅꯩ ꯍꯥꯏꯅ ꯈꯟꯈꯤ꯫ ꯊꯣꯃꯥꯁꯇꯤ ꯈꯪꯗꯕꯅꯤꯅ ꯊꯣꯏꯗ ꯍꯥꯟꯅꯗꯒꯤ ꯍꯦꯟꯅ ꯅꯛꯁꯤꯟꯅꯕ ꯍꯣꯠꯅꯔꯛꯏ꯫ ꯕꯨꯂꯥꯉꯧꯁꯨꯅꯤ, ꯃꯔꯦꯡꯒ ꯃꯃꯥꯟꯅꯕꯁꯤꯡꯒ ꯂꯣꯏꯅꯗꯦ꯫ ꯑꯌꯥꯝꯕꯅ ꯊꯣꯏꯒ ꯔꯨꯝ ꯅꯛꯅꯕ ꯖꯦꯐꯀ ꯊꯣꯃꯥꯁꯀ ꯑꯌꯥꯝꯕ ꯃꯇꯝꯗ ꯂꯣꯏꯅꯩ꯫ ꯊꯣꯏꯒ ꯊꯥꯅꯤꯜꯒ ꯍꯥꯏꯔꯞ ꯊꯦꯡꯅꯔꯕꯁꯨ ꯈꯪꯅ ꯆꯥꯟꯅꯕꯒꯤ ꯌꯥꯅꯕꯒꯤ ꯃꯑꯣꯡꯗꯨꯗꯤ ꯎꯗꯦ꯫ ꯖꯦꯐꯇꯤ ꯑꯅꯤꯗꯨꯒꯤ ꯁꯣꯔ ꯈꯨꯗꯤꯡ ꯌꯦꯡꯁꯤꯜꯂꯤ꯫ ꯖꯦꯐꯅ ꯋꯥꯈꯜꯗ ꯈꯜꯂꯤ, ꯀꯔꯤ ꯈꯨꯀꯣꯏꯅꯅꯣ ꯑꯅꯤꯁꯤꯅ? ꯃꯈꯣꯏꯒꯤꯁꯦ ꯐꯖꯕꯗꯤ ꯅꯠꯇꯕꯅꯤꯅ ꯃꯄꯥꯟꯗꯗꯤ ꯎꯠꯊꯣꯛꯇꯅ ꯃꯅꯨꯡꯗ ꯈꯛ ꯂꯤꯂꯥ ꯁꯥꯟꯅꯕ ꯑꯣꯏꯔꯕ ꯖꯥꯠꯅꯤ꯫ ꯁꯣꯏꯗ꯭ꯔꯦꯍꯦ꯫ ꯅꯨꯃꯤꯗꯥꯡ ꯋꯥꯏꯔꯝꯒꯤ ꯃꯌꯥꯝꯗꯨ ꯍꯛꯆꯤꯛ ꯂꯥꯡꯕ ꯃꯇꯝꯅꯤ꯫ ꯀꯣꯂꯦꯖꯀꯤ ꯀꯦꯝꯄꯁ ꯃꯅꯨꯡꯗꯨ ꯑꯗꯨꯛꯀꯤ ꯃꯇꯤꯛ ꯆꯥꯎꯏ꯫ ꯗꯤꯄꯥꯔꯠꯃꯦꯟ ꯑꯃꯗꯒꯤ ꯗꯤꯄꯥꯔꯠꯃꯦꯟ ꯑꯃꯗ ꯆꯠꯊꯣꯛ ꯆꯠꯁꯤꯟ ꯇꯧꯕꯗ ꯈꯣꯡ ꯆꯣꯛꯊꯕ ꯐꯥꯎꯔꯤꯕꯅꯤ꯫ ꯎ ꯋꯥꯁꯨ ꯃꯔꯥꯡ ꯀꯥꯏꯅ ꯍꯧꯏ꯫ ꯑꯄꯤꯛꯄ ꯂꯩꯀꯣꯜꯁꯨ ꯂꯩ꯫ ꯃꯌꯥꯝ ꯆꯠꯅꯔꯤꯗꯣ ꯊꯣꯏꯒ ꯊꯥꯅꯤꯜꯒ ꯊꯦꯡꯅꯕ ꯃꯐꯝꯗꯗꯤ ꯋꯥ ꯂꯥꯡ ꯑꯃꯠꯇ ꯍꯦꯛ ꯉꯥꯡꯅꯔꯝꯗꯦ꯫ ꯃꯗꯨ ꯎꯕꯗ ꯖꯦꯐꯇꯤ ꯉꯛꯂꯤꯕꯅꯤ꯫ ꯊꯥꯅꯤꯜꯒꯤ ꯌꯨꯝꯗꯅꯤ꯫ ꯍꯤꯡꯈꯣꯜ ꯂꯟꯊꯨꯝꯁꯤꯡꯗꯨ ꯏꯕꯦꯝꯃꯜꯒꯤ ꯃꯄꯨꯔꯣꯏꯕꯗ ꯃꯤꯡ ꯂꯩꯔꯝꯕꯗꯒꯤ ꯍꯧꯖꯤꯛꯅ ꯏꯕꯦꯝꯃꯜꯒꯤ ꯃꯤꯡꯗ ꯑꯣꯏꯅ ꯂꯩꯔꯦ꯫ ꯏꯕꯦꯝꯃꯜ ꯍꯤꯡꯂꯤꯕꯅꯤꯅ ꯕꯁꯟꯇꯁꯨ ꯃꯤꯡꯗꯣ ꯑꯣꯟꯁꯤꯟꯗ꯭ꯔꯤ꯫ ꯄꯨꯛꯆꯦꯜ ꯄꯤꯛꯄꯤ ꯏꯕꯦꯝꯃꯜ꯫ ꯅꯍꯥꯟꯅ ꯑꯃꯈꯛ ꯄꯣꯛꯆꯕ ꯃꯆꯥꯅꯨꯄꯥ ꯕꯁꯟꯗ ꯃꯤꯡꯗꯣ ꯑꯣꯟꯊꯣꯛꯄ ꯌꯥꯔꯕꯅꯤ꯫ ꯑꯗꯨꯕꯨ ꯕꯁꯟꯅ ꯂꯦꯝꯕꯤ ꯂꯧꯔꯛꯄꯗꯒꯤ ꯊꯥꯅꯤꯜ ꯌꯥꯎꯔꯛꯄꯅ ꯕꯁꯟꯒꯤ ꯃꯆꯥꯒꯤ ꯅꯨꯡꯁꯤꯕ ꯃꯤꯠꯌꯦꯡ ꯑꯗꯣ ꯉꯥꯟꯕꯗ ꯈꯛ ꯌꯦꯡꯍꯟꯅꯤꯡꯏ꯫ ꯃꯁꯤꯅ ꯃꯔꯝ ꯑꯣꯏꯔꯒ ꯊꯥꯅꯤꯜꯒꯤ ꯁꯔꯨꯛ ꯇꯝꯈꯤꯅꯤ ꯈꯟꯗꯨꯅ ꯕꯁꯟꯒꯤ ꯃꯤꯡꯗ ꯄꯥꯟꯗꯕꯅꯤ꯫ ꯃꯗꯨ ꯄꯨꯝꯕ ꯕꯁꯟꯒ ꯂꯦꯝꯕꯤꯒꯁꯨ ꯈꯪꯏ꯫ ꯋꯥ ꯌꯥꯝꯅ ꯉꯥꯡꯖꯗꯕ ꯕꯁꯟ ꯃꯃꯥ ꯏꯕꯦꯝꯃꯜꯒꯤ ꯐꯠꯇꯕ ꯁꯣꯔꯗꯨ ꯈꯪꯕꯅ ꯊꯥꯅꯤꯜꯒꯤ ꯑꯣꯏꯅ ꯇꯣꯉꯥꯟꯅ ꯂꯟ ꯊꯨꯝ ꯂꯦꯞꯁꯤꯜꯂꯤ꯫ ꯑꯦꯀꯥꯎꯟꯗꯁꯨ ꯁꯦꯜ ꯍꯥꯞꯇꯨꯅ ꯇꯣꯉꯥꯟꯅ ꯇꯨꯡꯁꯤꯜꯂꯤ꯫ ꯏꯅꯥꯛ ꯀꯩꯔꯥꯛ ꯈꯨꯜꯂꯛꯄ ꯏꯃꯨꯡ ꯑꯣꯏꯕꯅ ꯑꯋꯥꯠ ꯑꯄꯥ ꯑꯃꯠꯇ ꯂꯩꯇꯦ꯫ ꯏꯕꯦꯝꯃꯜꯒꯤ ꯅꯨꯄꯥꯁꯨ ꯊꯕꯛ ꯑꯆꯧꯕ ꯑꯃ ꯇꯧꯔꯛꯏ꯫ ꯍꯥꯟꯅ ꯑꯍꯜ ꯂꯃꯟ ꯃꯇꯝꯗꯒꯤꯁꯨ ꯂꯧꯁꯤꯡ ꯋꯥꯠꯇꯅ ꯅꯨꯡꯉꯥꯏꯅ ꯂꯩꯔꯛꯄ ꯏꯃꯨꯡꯅꯤ꯫ ꯑꯌꯨꯛ ꯑꯉꯟꯕꯗ ꯀꯅꯥꯅꯣ ꯃꯁꯥ ꯌꯥꯝꯅ ꯅꯥꯟꯕ ꯃꯤꯌꯥꯏ ꯆꯟꯕ ꯅꯨꯄꯥ ꯑꯃ ꯂꯥꯛꯑꯦ ꯍꯥꯏꯗꯨꯅ ꯏꯕꯦꯝꯃꯜꯒ ꯋꯥꯔꯤ ꯁꯥꯔꯒ ꯂꯩꯔꯝꯃꯤ꯫ ꯂꯦꯝꯕꯤ ꯁꯥꯔꯤꯕ ꯋꯥꯔꯤꯗꯣ ꯈꯤꯇꯪꯗꯤ ꯇꯥꯏ, ꯑꯗꯨꯕꯨ ꯊꯣꯏꯗꯣꯛꯅ ꯈꯟꯖꯤꯜꯂꯨꯗꯦ꯫ ꯆꯥ ꯄꯤꯕ ꯆꯪꯂꯨꯕꯗ ꯁꯥꯔꯤꯕ ꯋꯥꯔꯤꯗꯣ ꯇꯨꯃꯤꯟꯅ ꯍꯦꯛ ꯂꯩꯁꯟꯈꯤ꯫ ꯌꯥꯝꯅ ꯀꯨꯞꯅ ꯋꯥꯔꯤ ꯋꯥꯇꯥꯏ ꯇꯧꯔꯒ ꯅꯨꯄꯥꯗꯣ ꯍꯟꯈ꯭ꯔꯦ꯫ ꯅꯨꯡꯊꯤꯟ ꯕꯁꯟꯅ ꯊꯕꯛ ꯍꯜꯂꯛꯄ ꯃꯇꯝꯅꯤ꯫ ꯃꯇꯥꯡ ꯑꯁꯤꯗ ꯋꯥꯔꯤ ꯑꯁꯤꯕꯨ ꯇꯥꯕꯤꯔꯤꯕ ꯑꯩꯒꯤ ꯃꯔꯨꯞꯁꯤꯡꯗꯒꯤ ꯀꯥꯏꯅꯅꯕ ꯌꯥꯊꯪ ꯂꯧꯖꯔꯤ꯫